ꯃꯅꯤꯄꯨꯔ ꯁ꯭ꯇꯦꯠ ꯇꯨꯔꯤꯖꯝ ꯗꯤꯄꯥꯔꯠꯃꯦꯟꯅ ꯁꯤꯟꯕ ꯁꯤꯔꯣꯏ ꯐꯦꯁꯇꯤꯚꯦꯜꯁꯤꯗ ꯃꯥꯡꯖꯧꯅꯅꯁꯨ ꯑꯩꯈꯣꯏꯒꯤ ꯃꯅꯤꯄꯨꯔꯒꯤ ꯃꯩꯇꯩꯁꯤꯡ ꯂꯥꯛꯄ ꯀꯥꯟꯗ ꯁꯦꯐꯇꯤ, ꯁꯦꯀꯨꯔꯤꯇꯤ ꯐꯖꯅ ꯄꯤꯒꯅꯦꯅ ꯃꯥꯡꯖꯧꯅꯅ ꯂꯥꯎꯊꯣꯛꯈ꯭ꯔꯕ ꯃꯇꯨꯡꯗ, DIPRꯒꯤ ꯇꯤꯝ ꯑꯃ ꯉꯁꯤ ꯑꯌꯨꯛ ꯃꯦꯗꯤꯌꯥ ꯀꯣꯚꯔ ꯇꯧꯕ ꯆꯠꯄ ꯃꯇꯝꯗ ꯃꯍꯥ ꯔꯦꯖꯤꯃꯦꯟꯅ ꯃꯅꯤꯄꯨꯔ ꯊꯥꯕ MSTꯒꯤ ꯕꯁ ꯑꯗꯨ ꯆꯪꯕ ꯌꯥꯔꯣꯏ, ꯆꯪꯒꯦ ꯍꯥꯏꯔꯒꯅ ꯃꯅꯤꯄꯨꯔ ꯃꯨꯊꯠꯀꯗꯕꯅꯤ, ꯅꯠꯇ꯭ꯔꯒ ꯀꯩꯒꯨꯝꯕ ꯄꯣꯠꯁꯛ ꯈꯔꯅ ꯈꯨꯝꯃꯒ ꯆꯠꯀꯗꯧꯅꯤ ꯍꯥꯏꯔꯤꯕ ꯑꯁꯤ ꯃꯅꯤꯄꯨꯔꯗꯒꯤ ꯃꯅꯤꯄꯨꯔ ꯃꯨꯊꯠꯀꯗꯕꯅꯤ ꯍꯥꯏꯕꯒ ꯄꯥꯡꯈꯛꯅꯤ꯫ ꯃꯁꯤ ꯃꯍꯥ ꯔꯦꯖꯤꯃꯦꯟ ꯑꯁꯤ ꯃꯅꯤꯄꯨꯔꯗ ꯊꯣꯛꯏꯕ ꯏꯔꯥꯡ ꯑꯁꯤ ꯁꯤꯗ ꯄꯤꯁ ꯄꯨꯔꯛꯄ ꯂꯥꯛꯏꯕ꯭ꯔꯥ, ꯅꯠꯇ꯭ꯔꯒ ꯑꯃꯨꯛꯀ ꯍꯦꯟꯅ ꯃꯩ ꯍꯧꯅꯕ, ꯂꯥꯟꯖꯥꯎ ꯊꯣꯛꯅꯕ ꯂꯥꯛꯏꯕ꯭ꯔꯥ ꯍꯥꯏꯕꯁꯤ ꯑꯩꯈꯣꯏꯒꯤ ꯌꯨꯠꯁꯤꯡꯒꯤ ꯀꯣꯏꯁꯟꯅꯤ꯫ ꯒꯣꯚꯔꯟꯃꯦꯟ ꯂꯩꯔꯤꯕ ꯒꯣꯚꯔꯟꯃꯦꯟ ꯑꯁꯤꯅ ꯉꯜꯂꯤꯉꯩꯗ ꯌꯦꯡꯁꯤꯟꯕꯤꯌꯨ ꯍꯥꯏꯅ ꯑꯩꯈꯣꯏ ꯃꯦꯃꯣꯔꯦꯟꯗꯝ ꯗꯤꯐꯦꯟꯁ ꯃꯤꯅꯤꯁꯇꯔꯗꯁꯨ ꯄꯤꯁꯤꯟꯈ꯭ꯔꯦ꯫ ꯃꯅꯤꯄꯨꯔꯗꯒꯤ ꯃꯅꯤꯄꯨꯔ ꯃꯨꯊꯠꯀꯦ ꯍꯥꯏꯅ ꯈꯜꯂꯤꯕꯁꯤꯡ ꯑꯁꯦ ꯃꯇꯥꯡ ꯃꯇꯝ ꯆꯥꯔꯤꯉꯩꯗ ꯒꯣꯚꯔꯟꯃꯦꯟꯅ ꯋꯥꯔꯛꯄꯤꯍꯧ, ꯅꯠꯇ꯭ꯔꯒꯗꯤ ꯃꯩꯔꯤꯛꯇꯒꯤ ꯃꯩꯖꯥꯎꯕꯤ ꯊꯣꯛꯂꯛꯇꯨꯅ ꯑꯩꯈꯣꯏ ꯊꯣꯛꯍꯟꯅꯤꯡꯗꯕ ꯊꯧꯗꯣꯛ ꯀꯌꯥ ꯊꯣꯛꯂꯛꯄꯁꯨ ꯌꯥꯏ꯫ ꯃꯅꯤꯄꯨꯔꯗꯒꯤ ꯃꯅꯤꯄꯨꯔ ꯃꯨꯊꯠꯀꯦ ꯍꯥꯏꯅ ꯈꯜꯂꯤꯕ ꯑꯁꯦ ꯃꯪꯗ ꯐꯥꯎ ꯃꯪꯕꯤꯔꯨꯅꯨ, ꯃꯪꯒꯦꯁꯨ ꯈꯟꯕꯤꯔꯨꯅꯨ꯫ ꯑꯩꯈꯣꯏ ꯃꯌꯥꯝ ꯃꯅꯤꯄꯨꯔꯤ ꯃꯌꯥꯝ ꯂꯩꯔꯤ ꯃꯅꯤꯄꯨꯔ ꯀꯟꯅꯕꯒꯤꯗꯃꯛ꯫ ꯁꯤ ꯑꯁꯤ ꯑꯩꯈꯣꯏꯒꯤ ꯃꯤꯅꯤꯁꯇ꯭ꯔꯤ ꯑꯣꯐ ꯗꯤꯐꯦꯟꯁꯇ ꯑꯩꯈꯣꯏꯒꯤ ꯄꯥꯔꯇꯤꯒꯤ ꯁꯥꯏꯠꯇꯒꯤ ꯑꯩꯈꯣꯏ ꯃꯦꯃꯣꯔꯦꯟꯗꯝ ꯑꯃꯈꯛ ꯄꯤꯁꯤꯟꯖꯔꯝꯕꯅꯤ꯫ ꯄꯤꯁꯤꯜꯂꯝꯂꯤꯕ ꯃꯦꯃꯣꯔꯦꯟꯗꯝ ꯑꯁꯤꯗ ꯄꯟꯖꯔꯤꯕꯁꯤ ꯑꯩꯈꯣꯏꯒꯤ ꯍꯥꯏꯔꯤꯕ ꯃꯍꯥ ꯔꯦꯖꯤꯃꯦꯟ ꯑꯁꯤꯅ ꯃꯅꯤꯄꯨꯔ ꯁ꯭ꯇꯦꯠ ꯇ꯭ꯔꯥꯟꯁꯄꯣꯔꯠꯀꯤ ꯕꯁ ꯑꯁꯤ ꯊꯤꯡꯉꯒ ꯃꯅꯤꯄꯨꯔ ꯑꯁꯤ ꯂꯧꯊꯣꯛꯈꯣ ꯅꯠꯇ꯭ꯔꯒ ꯀꯔꯤꯒꯨꯝꯕ ꯄꯣꯠꯁꯛ ꯑꯃꯅ ꯈꯨꯝꯖꯤꯜꯂꯨ ꯍꯥꯏꯔꯤꯕ ꯑꯁꯦ ꯏꯁꯥꯒꯤ ꯏꯃꯥ ꯂꯩꯕꯥꯛ ꯃꯅꯤꯄꯨꯔ ꯑꯁꯤꯗ ꯃꯅꯨꯡꯗ ꯆꯠꯅ ꯆꯠꯅ ꯏꯁꯥꯒꯤ ꯏꯃꯥ ꯂꯩꯕꯥꯛ ꯃꯅꯤꯄꯨꯔꯒꯤ ꯃꯃꯤꯡ ꯑꯁꯤ ꯊꯦꯠꯄꯗ ꯈꯨꯝꯖꯤꯜꯂꯨ ꯍꯥꯏꯔꯤꯕ ꯑꯁꯦ ꯃꯁꯤ ꯀꯅꯥꯅ ꯃꯈꯣꯏꯗ ꯑꯣꯔꯗꯔ ꯄꯤꯕꯅꯣ, ꯀꯅꯥꯒꯤ ꯏꯟꯁꯇ꯭ꯔꯛꯁꯟꯗꯒꯤ ꯇꯧꯕꯅꯣ ꯑꯃꯁꯨꯡ ꯍꯥꯏꯔꯤꯕ ꯃꯍꯥ ꯔꯦꯖꯤꯃꯦꯟ ꯑꯁꯤ ꯀꯅꯥꯅ ꯂꯨꯆꯤꯡꯕꯅꯣ, ꯃꯈꯣꯏꯒꯤ ꯃꯊꯛꯇ ꯌꯥꯝꯅ ꯊꯨꯅ ꯏꯟꯚꯦꯁꯇꯤꯒꯦꯁꯟ ꯇꯤꯝ ꯑꯃ ꯁꯦꯝꯗꯨꯅ ꯃꯈꯣꯏꯒꯤ ꯃꯊꯛꯇ ꯏꯟꯚꯦꯁꯇꯤꯒꯦꯁꯟ ꯇꯧꯕ ꯑꯃꯁꯨꯡ ꯃꯈꯣꯏꯅ ꯇꯧꯔꯤꯕ ꯄꯣꯠꯁꯛ ꯑꯁꯦ ꯃꯅꯤꯄꯨꯔ ꯃꯅꯨꯡ ꯑꯁꯤꯗ ꯃꯅꯤꯄꯨꯔ ꯊꯥꯕ ꯒꯥꯔꯤ ꯆꯠꯍꯟꯗꯕ ꯍꯥꯏꯕꯁꯦ ꯌꯥꯝꯅ ꯐꯖꯗꯕ ꯑꯃꯁꯨꯡ ꯂꯨꯖꯗꯕ ꯊꯧꯑꯣꯡꯅꯤ꯫ ꯂꯣꯏꯅ ꯂꯣꯏꯅꯅ ꯑꯩꯈꯣꯏꯒꯤ ꯄꯥꯔꯇꯤ ꯑꯃꯁꯨꯡ ꯑꯩꯈꯣꯏꯒꯤ ꯌꯨꯠ ꯋꯤꯡꯒꯤ ꯃꯥꯏꯀꯩꯗꯒꯤ ꯍꯥꯟꯅꯗꯒꯤ ꯍꯥꯏꯗꯨꯅ ꯂꯥꯛꯈꯤꯕ ꯑꯦꯅꯤ ꯃꯅꯤꯄꯨꯔ ꯏꯃꯥ ꯂꯩꯕꯥꯛ ꯑꯁꯤꯕꯨ ꯀꯥꯏꯅꯅꯕ ꯅꯠꯇ꯭ꯔꯒ ꯃꯆꯦꯠ ꯃꯆꯦꯠ ꯇꯥꯅꯕ ꯇꯧꯔꯛꯄ ꯊꯕꯛ ꯈꯨꯗꯤꯡꯃꯛꯇ ꯑꯩꯈꯣꯏꯒꯤ ꯄꯥꯔꯇꯤ ꯑꯃꯁꯨꯡ ꯑꯩꯈꯣꯏ ꯊꯧꯃꯤꯁꯤꯡꯅ ꯃꯇꯝ ꯈꯨꯗꯤꯡꯃꯛꯇ ꯊꯦꯡꯅꯒꯅꯤ ꯑꯃꯁꯨꯡ ꯊꯦꯡꯅꯗꯨꯅ ꯂꯥꯛꯂꯤ꯫ ꯇꯨꯡꯗ ꯊꯣꯛꯂꯛꯄ ꯈꯨꯗꯤꯡꯃꯛꯁꯨ ꯆꯞ ꯆꯥꯅ ꯊꯦꯡꯅꯒꯅꯤ ꯍꯥꯏꯅ ꯋꯥꯐꯝ ꯑꯁꯤ꯫